ꯐ꯭ꯔꯦꯟꯁ, ꯉꯁꯤ ꯄꯦꯇꯤꯑꯦꯝ ꯑꯩꯈꯣꯏꯒꯤ ꯂꯥꯏꯐꯇ ꯌꯥꯝꯅ ꯃꯔꯨ ꯑꯣꯏꯕ ꯁꯔꯨꯛ ꯑꯃ ꯑꯣꯏꯔꯦ꯫ ꯀꯔꯤꯒꯨꯝꯕ ꯄ꯭ꯔꯣꯗꯛ ꯑꯃ ꯄꯔꯆꯦꯁ ꯇꯧꯒꯦꯔꯥ, ꯕꯦꯡꯛ ꯅꯠꯇ꯭ꯔꯒ ꯋꯥꯂꯦꯠꯇ ꯄꯩꯁꯥ ꯊꯥꯗꯣꯛ ꯊꯥꯖꯤꯟ ꯇꯧꯒꯦꯔꯥ, ꯕꯤꯜ ꯄꯦꯃꯦꯟ ꯇꯧꯒꯦꯔꯥ, ꯃꯣꯕꯥꯏꯜ ꯔꯤꯆꯥꯔꯖ ꯇꯧꯒꯦꯔꯥ, ꯑꯇꯩꯁꯨ ꯊꯕꯛ ꯀꯌꯥ ꯑꯃꯗ ꯄꯦꯇꯤꯑꯦꯝ ꯌꯨꯁ ꯇꯧꯕ ꯌꯥꯏ꯫ ꯐ꯭ꯔꯦꯟꯁ, ꯄꯦꯇꯤꯑꯦꯝꯒꯤ ꯄꯣꯂꯤꯁꯤ ꯑꯃꯗꯤ RBIꯒꯤ ꯒꯥꯏꯗꯂꯥꯏꯟ ꯃꯇꯨꯡ ꯏꯟꯅ ꯄꯦꯇꯤꯑꯦꯝꯗꯒꯤ ꯅꯣꯡꯃꯒꯤ ꯇ꯭ꯔꯥꯟꯖꯦꯛꯁꯟ ꯂꯤꯃꯤꯠꯇꯒꯤ ꯍꯦꯟꯕ ꯇ꯭ꯔꯥꯟꯁꯐꯔ ꯇꯧꯕ ꯌꯥꯗꯦ꯫ ꯑꯗꯨꯕꯨ ꯐ꯭ꯔꯦꯟꯁ, ꯉꯁꯤ ꯑꯩ ꯄꯦꯇꯤꯑꯦꯝ ꯑꯦꯞ ꯌꯨꯁ ꯇꯧꯔꯒ ꯅꯣꯡꯃꯗ ꯂꯨꯄꯥ ꯂꯥꯈ 1 ꯐꯥꯎꯕ ꯃꯅꯤ ꯇ꯭ꯔꯥꯟꯁꯐꯔ ꯇꯧꯕ ꯌꯥꯅꯤ, ꯑꯗꯨꯁꯨ ꯂꯨꯄꯥ 1 ꯐꯥꯎꯕ ꯑꯦꯛꯁꯇ꯭ꯔꯥ ꯄꯦꯗ ꯇꯧꯗꯅ꯫ ꯐ꯭ꯔꯦꯟꯁ, ꯀꯔꯝꯕ ꯇ꯭ꯔꯤꯛꯅꯣ ꯍꯥꯏꯕ ꯈꯪꯒꯦ ꯍꯥꯏꯔꯒꯗꯤ ꯚꯤꯗꯤꯑꯣ ꯑꯁꯤ ꯂꯣꯏꯕ ꯐꯥꯎꯕ ꯌꯦꯡꯉꯨ꯫ ꯑꯩ ꯀꯝꯄ꯭ꯂꯤꯠ ꯃꯦꯊꯣꯗ ꯃꯌꯥꯝꯗ ꯁꯦꯌꯔ ꯇꯧꯅꯤ꯫ ꯑꯗꯨꯒ ꯚꯤꯗꯤꯑꯣ ꯑꯁꯤ ꯃꯌꯥꯝꯒꯤ ꯀꯥꯟꯅꯕ ꯑꯃꯗꯤ ꯏꯟꯇꯔꯦꯁꯇꯤꯡ ꯚꯤꯗꯤꯑꯣꯅꯤ ꯍꯥꯏꯔꯒꯗꯤ ꯚꯤꯗꯤꯑꯣꯕꯨ ꯂꯥꯏꯛ ꯁꯣꯏꯗꯅ ꯇꯧꯔꯣꯀꯣ꯫ ꯑꯗꯨꯒ ꯀꯅꯥꯒꯨꯝꯕ ꯏꯆꯤꯟ ꯏꯅꯥꯎ ꯍꯧꯖꯤꯛ ꯐꯥꯎꯕ ꯑꯩꯒꯤ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤ ꯍꯥꯏ ꯇꯥꯔꯒꯗꯤ ꯍꯧꯖꯤꯛꯃꯛ ꯃꯅꯤꯄꯨꯔꯤ ꯒ꯭ꯌꯥꯟꯕꯨ ꯁꯕꯁꯀ꯭ꯔꯥꯏꯕ ꯇꯧꯁꯤꯜꯂꯨ꯫ ꯑꯁꯤꯒꯨꯝꯕ ꯀꯥꯟꯅ ꯀꯥꯟꯅꯕ ꯚꯤꯗꯤꯑꯣ ꯑꯩꯒꯤ ꯆꯦꯅꯦꯜꯁꯤꯗ ꯐ꯭ꯔꯤꯗ ꯌꯦꯡꯕ ꯐꯪꯅꯅꯕꯒꯤꯗꯃꯛꯇ꯫ ꯐ꯭ꯔꯦꯟꯁ, ꯑꯩ ꯄꯦꯇꯤꯑꯦꯝ ꯑꯦꯄ꯭ꯂꯤꯀꯦꯁꯟ ꯃꯣꯕꯥꯏꯜꯗ ꯑꯣꯄꯟ ꯇꯧꯔꯦ꯫ ꯑꯁꯤꯗ ꯑꯩ ꯏꯁꯥꯒꯤ ID ꯁꯦꯝꯒꯦ ꯍꯥꯏꯔꯗꯤ ꯁ꯭ꯇꯦꯞ ꯈꯔ ꯐꯣꯂꯣ ꯇꯧꯕꯒꯤ ꯃꯊꯧꯅꯤ꯫ ꯑꯍꯥꯟꯕꯗ ꯑꯩꯒꯤ ꯃꯣꯕꯥꯏꯜꯗ ꯏꯟꯁꯇꯣꯜ ꯄꯦꯇꯤꯑꯦꯝ ꯑꯦꯄ꯭ꯂꯤꯀꯦꯁꯟ ꯑꯞꯗꯦꯠ ꯇꯧꯕꯒꯤ ꯃꯊꯧ ꯇꯥꯅꯤ, ꯍꯥꯏꯕꯗꯤ ꯄꯦꯇꯤꯑꯦꯝꯒꯤ ꯂꯦꯇꯦꯁ ꯚꯔꯖꯟ ꯃꯣꯕꯥꯏꯜꯗ ꯏꯟꯁꯇꯣꯜ ꯇꯧꯕꯒꯤ ꯃꯊꯧꯅꯤ꯫ ꯑꯗꯨꯒ ꯑꯅꯤꯁꯨꯕꯗ ꯑꯩꯒꯤ ꯄꯦꯇꯤꯑꯦꯝ ꯑꯦꯀꯥꯎꯟꯠꯄꯨ KYC ꯑꯣꯏꯕꯒꯤ ꯃꯊꯧꯅꯤ꯫ KYC ꯇꯧꯗ꯭ꯔꯤ ꯍꯥꯏꯔꯒꯗꯤ KYC ꯍꯥꯟꯅ ꯇꯧꯁꯤꯜꯂꯨ꯫ ꯀꯔꯝ ꯍꯥꯏꯅ KYC ꯇꯧꯅꯤ, ꯑꯩ ꯃꯃꯥꯡꯗ ꯚꯤꯗꯤꯑꯣ ꯁꯦꯝꯗꯨꯅ ꯍꯥꯞꯆꯈ꯭ꯔꯕꯅꯤ꯫ ꯑꯍꯨꯝꯁꯨꯕꯗ ꯑꯩꯒꯤ ꯄꯦꯇꯤꯑꯦꯝꯗ ꯔꯦꯖꯤꯁꯇꯔ ꯇꯧꯈꯤꯕ ꯃꯣꯕꯥꯏꯜ ꯅꯝꯕꯔ ꯑꯩꯒꯤ ꯕꯦꯡꯛ ꯑꯦꯀꯥꯎꯟꯠꯇꯁꯨ ꯔꯦꯖꯤꯁꯇꯔ, ꯍꯥꯏꯕꯗꯤ ꯁꯦꯝ ꯅꯝꯕꯔ ꯑꯣꯏꯕꯒꯤ ꯃꯊꯧ ꯇꯥꯏ꯫ ꯑꯗꯨꯒ ꯃꯔꯤꯁꯨꯕꯗ ꯑꯩꯒꯤ bank account mobile banking register ꯑꯣꯏꯕꯒꯤ ꯃꯊꯧꯅꯤ꯫ ꯐ꯭ꯔꯦꯟꯁ, ꯑꯁꯤ ꯄꯨꯝꯅꯃꯛ ꯀꯝꯄ꯭ꯂꯤꯠ ꯑꯣꯏꯔꯦ ꯍꯥꯏꯔꯒꯗꯤ ꯄꯦꯇꯤꯑꯦꯝ ꯑꯦꯞꯀꯤ ꯍꯣꯝ ꯄꯦꯖꯇ ꯕꯦꯡꯛ ꯇ꯭ꯔꯥꯟꯁꯐꯔꯒꯤ ꯑꯣꯞꯁꯟ ꯑꯁꯤꯗ ꯀ꯭ꯂꯤꯛ ꯇꯧꯅꯤ꯫ ꯑꯣꯞꯁꯟ ꯑꯁꯤꯗ ꯀ꯭ꯂꯤꯛ ꯇꯧꯁꯤ꯫ ꯃꯅꯤ ꯇ꯭ꯔꯥꯟꯁꯐꯔꯒꯤ ꯄꯦꯖ ꯑꯣꯄꯟ ꯑꯣꯏꯔꯦ꯫ ꯑꯁꯤꯗ ꯑꯣꯞꯁꯟ ꯑꯃꯈꯛꯇ ꯑꯣꯏ, ꯑꯦꯀꯥꯎꯟꯠ ꯅꯝꯕꯔ꯫ ꯍꯧꯖꯤꯛ ꯑꯁꯤꯗ ID ꯑꯃ ꯁꯦꯝꯕꯒꯤ ꯃꯊꯧ ꯇꯥꯅꯤ꯫ ꯍꯧꯖꯤꯛ ꯕꯦꯛꯇ ꯂꯥꯛꯁꯤ꯫ ꯐ꯭ꯔꯦꯟꯁ, ꯀꯔꯝ ꯍꯥꯏꯅ ID create ꯇꯧꯅꯤ ꯍꯥꯏꯕꯗ ꯃꯊꯛꯀꯤ ꯑꯣꯞꯁꯟ ꯑꯁꯤꯗ ꯁ꯭ꯀ꯭ꯔꯣꯜ ꯇꯧꯔꯒ UPIꯒꯤ ꯑꯣꯞꯁꯟ ꯑꯁꯤꯗ ꯀ꯭ꯂꯤꯛ ꯇꯧꯁꯤ, ꯑꯗꯨꯒ ꯕꯦꯡꯛ ꯁꯦꯂꯦꯛ ꯇꯧꯁꯤ꯫ ꯑꯩꯒꯤ ꯑꯦꯛꯁꯤꯁ ꯕꯦꯡꯛꯇ ꯑꯦꯀꯥꯎꯟꯠ ꯂꯩ ꯍꯥꯏꯔꯒꯗꯤ ꯑꯦꯛꯁꯤꯁ ꯕꯦꯡꯛ ꯁꯦꯂꯦꯛ ꯇꯧꯅꯤ, ꯑꯗꯨꯒ ꯑꯩꯒꯤ ꯃꯣꯕꯥꯏꯜ ꯅꯝꯕꯔ ꯁꯦꯝ ꯕꯦꯡꯛ ꯑꯦꯀꯥꯎꯟꯠꯇꯁꯨ ꯔꯦꯖꯤꯁꯇꯔ ꯑꯣꯏꯕꯒꯤ ꯃꯊꯧꯅꯤ, ꯑꯗꯨꯒ ꯄꯦꯇꯤꯑꯦꯝ ꯑꯦꯀꯥꯎꯟꯠꯇꯁꯨ ꯂꯤꯡꯛ ꯑꯣꯏꯕꯒꯤ ꯃꯊꯧꯅꯤ꯫ ꯑꯦꯛꯁꯤꯁ ꯕꯦꯡꯛ ꯁꯦꯂꯦꯛ ꯇꯧꯔꯒꯦ, ꯑꯗꯨꯒ ꯃꯇꯨꯡꯗ ꯁꯤꯝ ꯁꯦꯂꯦꯛ ꯇꯧꯒꯅꯤ꯫ ꯑꯩꯒꯤ ꯔꯦꯖꯤꯁꯇꯔ ꯃꯣꯕꯥꯏꯜꯗꯒꯤ SMS ꯑꯃ ꯁꯦꯟ ꯇꯧꯅꯤ꯫ ꯀꯔꯤꯒꯨꯝꯕ ꯑꯩꯒꯤ ꯃꯣꯕꯥꯏꯜꯗ SMS ꯄꯦꯛ ꯌꯥꯎꯗ꯭ꯔꯒꯗꯤ ꯃꯦꯟ ꯕꯦꯂꯦꯟꯁꯇꯒꯤ ꯄꯩꯁꯥ ꯀꯛꯀꯅꯤ꯫ ꯑꯗꯨꯒ ꯀꯔꯤꯒꯨꯝꯕ ꯑꯇꯣꯞꯄ ꯃꯣꯕꯥꯏꯜꯗꯒꯤ SMS ꯁꯦꯟ ꯇꯧꯔꯒꯗꯤ SMS sending fail ꯂꯥꯛꯀꯅꯤ꯫ ꯐ꯭ꯔꯦꯟꯁ, ꯀꯔꯤꯒꯨꯝꯕ ꯑꯩꯒꯤ ꯃꯣꯕꯥꯏꯜ ꯅꯝꯕꯔ ꯚꯣꯗꯥꯐꯣꯟꯒꯤꯅꯤ ꯍꯥꯏ ꯇꯥꯔꯒꯗꯤ ꯑꯩ ꯚꯣꯗꯥꯐꯣꯟ ꯁꯦꯂꯦꯛ ꯇꯧꯅꯤ꯫ ꯐ꯭ꯔꯦꯟꯁ, ꯑꯩꯒꯤꯁꯨ SMS ꯄꯦꯛ ꯌꯥꯎꯗꯦ, ꯑꯗꯨꯅ ꯂꯨꯄꯥ 1.5 ꯑꯩꯒꯤ ꯃꯦꯟ ꯕꯦꯂꯦꯟꯁꯇꯒꯤ ꯗꯤꯗꯛ ꯇꯧꯈ꯭ꯔꯦ꯫ ꯍꯧꯖꯤꯛ ꯑꯣꯞꯁꯟ ꯑꯃ ꯂꯥꯛꯑꯦ, UPI address. ꯁꯤꯗ ꯑꯩꯒꯤ UPI ID create ꯇꯧꯅꯤ꯫ ꯑꯩꯅ ꯊꯝꯅꯤꯡꯕ ꯃꯤꯡ ꯑꯁꯤꯗ ꯊꯝꯕ ꯌꯥꯏ꯫ ꯑꯩꯒꯤ ꯃꯤꯡ ꯑꯦꯟꯇꯔ ꯇꯧꯅꯤ, ꯑꯗꯨꯒ ꯁꯤꯗ ꯀ꯭ꯂꯤꯛ ꯇꯧꯅꯤ꯫ ꯑꯗꯨꯒꯤ ꯃꯇꯨꯡꯗ ꯄꯦꯖ ꯑꯃ ꯑꯣꯄꯟ ꯑꯣꯏꯔꯦ꯫ ꯑꯁꯤꯗ UPI pin set ꯇꯧꯅꯤ꯫ 6 ꯗꯤꯖꯤꯠꯀꯤ ꯄꯤꯟ ꯑꯦꯟꯇꯔ ꯇꯧꯔꯒ UPI ꯄꯤꯟꯗ ꯀ꯭ꯂꯤꯛ ꯇꯧꯅꯤ꯫ ꯑꯗꯨꯒ ꯑꯩꯒꯤ ꯗꯦꯕꯤꯠ ꯀꯥꯔꯗꯀꯤ 6 ꯗꯤꯖꯤꯠ ꯑꯦꯟꯇꯔ ꯇꯧꯅꯤ꯫ ꯑꯗꯨꯒ ꯀꯥꯔꯗꯀꯤ ꯚꯦꯂꯤꯗꯤꯇꯤ ꯗꯦꯠ ꯑꯦꯟꯇꯔ ꯇꯧꯒꯅꯤ꯫ ꯑꯗꯨꯒ ꯄ꯭ꯔꯣꯁꯤꯗꯇ ꯀ꯭ꯂꯤꯛ ꯇꯧꯅꯤ꯫ ꯍꯧꯖꯤꯛ ꯐ꯭ꯔꯦꯟꯁ, ꯄꯦꯖꯇ ꯕꯦꯛꯇ ꯂꯥꯛꯁꯤ꯫ ꯍꯧꯖꯤꯛ ꯑꯃꯨꯛ ꯕꯦꯡꯛ ꯇ꯭ꯔꯥꯟꯁꯐꯔ ꯑꯁꯤꯗ ꯀ꯭ꯂꯤꯛ ꯇꯧꯁꯤ꯫ ꯍꯧꯖꯤꯛ ꯑꯣꯞꯁꯟ ꯑꯃꯁꯨ ꯑꯦꯗ ꯑꯣꯏꯔꯦ, UPI address. ꯀꯅꯥꯒꯨꯝꯕ ꯃꯔꯨꯞ ꯃꯄꯥꯡ ꯑꯃꯗ ꯃꯅꯤ ꯁꯦꯟ ꯇꯧꯒꯦ ꯍꯥꯏꯔꯗꯤ ꯑꯁꯤꯗ ꯐ꯭ꯔꯦꯟ ꯑꯗꯨꯒꯤ UPI ID ꯂꯩꯔꯒꯗꯤ ꯑꯁꯤꯗ ꯑꯦꯟꯇꯔ ꯇꯧꯔꯒ ꯃꯅꯤ ꯁꯦꯟ ꯇꯧꯕ ꯌꯥꯏ꯫ ꯍꯧꯖꯤꯛ ꯑꯩ ꯐ꯭ꯔꯦꯟꯒꯤ ID ꯑꯁꯤꯗ ꯑꯦꯟꯇꯔ ꯇꯧꯔꯒ ꯚꯦꯔꯤꯐꯥꯏꯗ ꯀ꯭ꯂꯤꯛ ꯇꯧꯅꯤ꯫ ꯑꯩ ꯚꯦꯔꯤꯐꯥꯏ ꯑꯣꯏꯕꯒ ꯑꯁꯤꯗ ꯑꯦꯀꯥꯎꯟꯠ ꯍꯣꯜꯗꯔꯒꯤ ꯃꯤꯡ ꯇꯧꯅꯤ꯫ ꯍꯧꯖꯤꯛ ꯄ꯭ꯔꯣꯁꯤꯗꯇ ꯀ꯭ꯂꯤꯛ ꯇꯧꯅꯤ꯫ ꯑꯗꯨꯒ ꯑꯁꯤꯗ ꯑꯩꯅ ꯁꯦꯟ ꯇꯧꯅꯤꯡꯕ ꯑꯦꯃꯥꯎꯟ ꯑꯦꯟꯇꯔ ꯇꯧꯅꯤ꯫ ꯑꯗꯨꯒ ꯄ꯭ꯔꯣꯁꯤꯗꯇ ꯀ꯭ꯂꯤꯛ ꯇꯧꯅꯤ꯫ ꯃꯇꯨꯡꯗ ꯐ꯭ꯔꯦꯟꯁ, ꯀꯟꯐꯔꯝ ꯃꯅꯤ ꯇ꯭ꯔꯥꯟꯁꯐꯔꯗ ꯀ꯭ꯂꯤꯛ ꯇꯧꯅꯤ꯫ ꯑꯩꯅ ID create ꯇꯧꯕꯗ UPI pin set ꯇꯧꯈꯤꯕ ꯑꯗꯨ ꯑꯁꯤꯗ ꯑꯦꯟꯇꯔ ꯇꯧꯅꯤ꯫ ꯑꯗꯨꯒ ꯃꯈꯥꯗ ꯕ꯭ꯂꯨ ꯇꯤꯛ ꯑꯁꯤꯗ ꯇꯤꯛ ꯇꯧꯅꯤ꯫ ꯐ꯭ꯔꯦꯟꯁ, ꯑꯩꯒꯤ ꯃꯅꯤ ꯌꯥꯝꯅ ꯂꯥꯏꯅ ꯑꯩꯒꯤ ꯐ꯭ꯔꯦꯟꯁꯀꯤ ꯑꯦꯀꯥꯎꯟꯠꯇ ꯇ꯭ꯔꯥꯟꯁꯐꯔ ꯑꯣꯏꯈ꯭ꯔꯦ꯫ ꯁꯤꯗ ꯑꯦꯛꯁꯇ꯭ꯔꯥ ꯆꯥꯔꯖ ꯑꯃꯠꯇ ꯄꯦ ꯇꯧꯕꯒꯤ ꯃꯊꯧ ꯇꯥꯗꯦ꯫ ꯐ꯭ꯔꯦꯟꯁ, ꯑꯃꯨꯛ ꯍꯣꯝ ꯄꯦꯖꯇ, ꯍꯣꯝ ꯁ꯭ꯀ꯭ꯔꯤꯟꯗ ꯂꯥꯛꯑꯒꯦ꯫ ꯍꯟꯅ ꯕꯦꯡꯛ ꯇ꯭ꯔꯥꯟꯁꯐꯔꯗ ꯀ꯭ꯂꯤꯛ ꯇꯧꯅꯤ꯫ ꯑꯩ ꯍꯧꯖꯤꯛ ꯃꯦꯊꯗ ꯑꯃ ꯇꯥꯛꯈ꯭ꯔꯦ, ꯑꯩꯒꯤ ꯐ꯭ꯔꯦꯟꯁꯀꯤ UPI IDꯗ ꯀꯔꯝ ꯍꯥꯏꯅ ꯐꯟ ꯇ꯭ꯔꯥꯟꯁꯐꯔ ꯇꯧꯅꯤ ꯍꯥꯏꯕꯗꯨ꯫ ꯐ꯭ꯔꯦꯟꯁ, ꯑꯩꯅ ꯁꯦꯟ ꯇꯧꯈꯤꯕ ꯑꯦꯃꯥꯎꯟꯠ ꯑꯗꯨ ꯄꯦꯇꯤꯑꯦꯝꯗ ꯖꯃꯥ ꯑꯣꯏꯔꯣꯏ, ꯐ꯭ꯔꯦꯟꯒꯤ ꯕꯦꯡꯛ ꯑꯦꯀꯥꯎꯟꯠꯇ ꯖꯃꯥ ꯑꯣꯏꯅꯤ꯫ ꯐ꯭ꯔꯦꯟꯒꯤ ID ꯂꯩꯇꯦ ꯍꯥꯏ ꯇꯥꯔꯒꯗꯤ ꯕꯦꯡꯛ ꯑꯦꯀꯥꯎꯟꯠꯇ ꯐꯟ ꯇ꯭ꯔꯥꯟꯁꯐꯔ ꯇꯧꯒꯦ ꯍꯥꯏꯔꯁꯨ ꯇꯧꯕ ꯌꯥꯏ꯫ ꯍꯧꯖꯤꯛ ꯕꯦꯡꯛ ꯑꯦꯀꯥꯎꯟꯠ ꯅꯝꯕꯔ ꯑꯁꯤꯗ ꯑꯦꯟꯇꯔ ꯇꯧꯅꯤ, ꯑꯗꯨꯒꯤ ꯃꯇꯨꯡꯗ IFSC code enter ꯇꯧꯅꯤ, ꯑꯗꯨꯒꯤ ꯃꯇꯨꯡꯗ ꯀꯟꯇꯤꯅ꯭ꯌꯨꯗ ꯀ꯭ꯂꯤꯛ ꯇꯧꯅꯤ꯫ ꯍꯧꯖꯤꯛ ꯑꯦꯀꯥꯎꯟꯠ ꯍꯣꯜꯗꯔꯒꯤ ꯅꯦꯝ, ꯃꯃꯤꯡ ꯍꯥꯞꯄꯒ ꯑꯦꯀꯥꯎꯟꯠ ꯍꯣꯜꯗꯔꯒꯤ ꯃꯤꯡ ꯑꯦꯟꯇꯔ ꯇꯧꯔꯒ ꯀ꯭ꯂꯤꯛ ꯇꯧꯅꯤ꯫ ꯐ꯭ꯔꯦꯟꯁ, ꯑꯦꯀꯥꯎꯟꯠ ꯅꯝꯕꯔ ꯍꯥꯞꯄꯒ ꯀꯟꯐꯥꯔꯝꯗ ꯀ꯭ꯂꯤꯛ ꯇꯧꯅꯤ꯫ ꯅꯦꯛꯁ ꯄꯦꯖꯇ ꯑꯦꯃꯥꯎꯟꯠ ꯑꯦꯟꯇꯔ ꯇꯧꯔꯒ ꯄ꯭ꯔꯣꯁꯦꯁꯇ ꯀ꯭ꯂꯤꯛ ꯇꯧꯅꯤ꯫ ꯀꯟꯐꯥꯔꯝ ꯃꯅꯤ ꯇ꯭ꯔꯥꯟꯁꯐꯔꯗ ꯀ꯭ꯂꯤꯛ ꯇꯧꯅꯤ꯫ ꯑꯩꯒꯤ UPI pin enter ꯇꯧꯅꯤ꯫ ꯃꯈꯥꯗ ꯕ꯭ꯂꯨ ꯇꯤꯛ ꯑꯁꯤꯗ ꯀ꯭ꯂꯤꯛ ꯇꯧꯅꯤ꯫ Money transfer successful message ꯂꯥꯛꯑꯦ꯫ ꯑꯦꯀꯥꯎꯟꯠꯇꯒꯤ ꯃꯅꯤ ꯇ꯭ꯔꯥꯟꯁꯐꯔ ꯑꯣꯏꯈ꯭ꯔꯦ꯫ ꯑꯗꯨꯒ ꯐ꯭ꯔꯦꯟꯁ, ꯃꯦꯊꯗ ꯑꯁꯤ ꯑꯩꯁꯨ ꯀꯌꯥꯔꯛ ꯌꯨꯁ ꯇꯧꯔꯕꯅꯤ꯫ ꯃꯦꯊꯗ ꯑꯁꯤꯒꯤ ꯃꯇꯦꯡꯅ ꯑꯩꯒꯤ ꯑꯦꯀꯥꯎꯟꯠꯇꯒꯤ ꯐ꯭ꯔꯦꯟꯁꯀꯤ ꯑꯦꯀꯥꯎꯟꯠꯇ ꯂꯨꯄꯥ ꯂꯥꯈ 1 ꯐꯥꯎꯕ ꯇ꯭ꯔꯥꯟꯁꯐꯔ ꯇꯧꯕ ꯌꯥꯏ, ꯑꯗꯨꯒ ꯑꯦꯛꯁꯇ꯭ꯔꯥ ꯆꯥꯔꯖ ꯑꯃꯠꯇ ꯇꯤꯡꯗꯦ꯫ ꯁꯤꯒꯤ ꯚꯤꯗꯤꯑꯣ ꯑꯁꯤ ꯃꯌꯥꯝꯒꯤ ꯀꯥꯟꯅꯕ ꯚꯤꯗꯤꯑꯣ ꯑꯃ ꯁꯣꯏꯗꯅ ꯑꯣꯏꯔꯝꯒꯅꯤ꯫ ꯚꯤꯗꯤꯑꯣ ꯑꯁꯤꯕꯨ ꯂꯥꯏꯛ ꯇꯧꯔꯛꯎ, ꯑꯗꯨꯒ ꯀꯅꯥꯒꯨꯝꯕ ꯏꯆꯤꯟ ꯏꯅꯥꯎꯒꯤ ꯀ꯭ꯋꯦꯁꯆꯟ ꯂꯩꯔꯒꯁꯨ ꯀꯣꯃꯦꯟꯠ ꯁꯦꯛꯁꯟꯗ ꯀꯣꯃꯦꯟꯠ ꯇꯧꯔꯛꯎ꯫ ꯑꯅꯧꯕ ꯚꯤꯗꯤꯑꯣ ꯑꯃꯒ ꯂꯣꯏꯅꯅ ꯍꯟꯅ ꯑꯃꯨꯛ ꯎꯅꯔꯁꯤ꯫ ꯉꯁꯤꯒꯤꯗꯤ ꯕꯥꯏ꯫ ꯖꯩ ꯍꯤꯟꯗ, ꯖꯩ ꯚꯥꯔꯠ꯫